ꯑꯩꯒꯤ ꯏꯔꯝꯗꯝ ꯑꯩꯒꯤ ꯄꯣꯛꯅꯐꯝꯁꯤꯗ ꯉꯁꯤ ꯑꯩꯒꯤ ꯏꯄꯨꯕꯣꯛꯅ ꯑꯁꯨꯒꯨꯝꯕ ꯖꯒꯥ ꯃꯐꯝꯁꯤꯗ ꯆꯪꯁꯤꯟꯗꯅ ꯍꯣꯠꯅꯖꯔꯛꯄ ꯑꯁꯨꯛ ꯌꯥꯝꯅ ꯍꯥꯏꯗꯤ ꯁꯛ ꯇꯥꯛꯄꯗ ꯂꯣꯏꯅ ꯑꯩꯈꯣꯏꯒꯤ ꯁꯛꯅꯥꯏꯔꯒꯗꯧꯕ ꯑꯗꯨꯒꯨꯝꯕ ꯉꯁꯤ ꯂꯩꯍꯧꯔꯒꯗꯕ ꯑꯁꯤꯒꯨꯝꯕ ꯃꯃꯤꯒꯤ ꯄ꯭ꯔꯣꯒ꯭ꯔꯥꯝ ꯑꯁꯦ ꯌꯥꯎꯍꯧꯗ꯭ꯔꯒꯗꯤ ꯑꯩ ꯄꯨꯟꯁꯤ ꯆꯨꯞꯄꯗ ꯑꯩ ꯀꯥꯎꯍꯧꯔꯔꯣꯏ ꯍꯥꯏꯗꯅ ꯑꯩꯁꯦ ꯄ꯭ꯔꯣꯒ꯭ꯔꯥꯝꯁꯤꯗꯗꯤ ꯑꯩ ꯌꯥꯎꯔꯒꯦ ꯍꯥꯏꯗꯅ ꯑꯩ ꯇꯤꯀꯦꯠꯁꯦ ꯀꯦꯟꯁꯦꯜ ꯇꯧꯊꯣꯛꯆꯔꯒ ꯉꯁꯤꯁꯦ ꯑꯩ ꯄꯨꯡ 3:35ꯒꯤ ꯐ꯭ꯂꯥꯏꯠꯇ ꯑꯗꯨꯃꯥꯏꯅ ꯄ꯭ꯔꯣꯒ꯭ꯔꯥꯝꯁꯦ ꯁꯤꯟꯖꯕꯅꯤ ꯑꯗꯨꯅ ꯈꯤꯇꯪ ꯇꯉꯥꯏ ꯐꯗꯕꯒꯤ ꯑꯩ ꯍꯥꯟꯅ ꯊꯥꯡꯒꯠꯆꯔꯒ ꯍꯥꯏꯗꯤ ꯃꯔꯛ ꯊꯠꯆꯟꯖꯔꯦ ꯑꯗꯨꯅ ꯉꯁꯤꯒꯤ ꯂꯦꯡꯁꯤꯟꯕꯤꯔꯤꯕ ꯗꯥꯏꯁꯀꯤ ꯂꯦꯡꯁꯤꯟꯕꯤꯔꯤꯕ ꯈꯨꯗꯤꯡꯃꯛꯅꯁꯨ ꯑꯁꯤꯒꯨꯝꯕ ꯐꯪꯁꯟ ꯑꯁꯦ ꯑꯩ ꯃꯐꯝ 2ꯔꯛꯈꯛ ꯌꯥꯎꯈ꯭ꯔꯦ ꯏꯄꯨꯕꯣꯛꯀꯤ ꯀꯥꯟꯗꯗꯪ ꯌꯥꯎꯋꯦ ꯑꯗꯣ ꯑꯩꯈꯣꯏꯅ ꯅꯍꯥ ꯑꯣꯏꯕ ꯑꯗꯨꯒ ꯑꯉꯥꯡ ꯑꯣꯏꯕꯅ ꯃꯔꯝ ꯑꯣꯏꯔꯒ ꯁꯤꯒꯨꯝꯕꯒꯤ ꯍꯤꯔꯝꯁꯤꯗꯗꯤ ꯄꯨꯡꯒꯤ ꯑꯣꯏꯕ ꯑꯩꯈꯣꯏꯒꯤ ꯃꯥꯒꯤ ꯂꯣꯟ ꯃꯅꯨꯡꯒꯤ ꯑꯥꯔꯊ ꯂꯩꯔꯤꯕ ꯑꯗꯨꯒꯨꯝꯕ ꯃꯔꯨꯝ ꯃꯌꯥꯝꯁꯦ ꯇꯁꯦꯡꯅ ꯑꯩꯍꯥꯛ ꯈꯪꯕꯁꯨ ꯑꯣꯏꯗꯦ ꯀꯌꯥ ꯑꯗꯨꯕꯨ ꯄ꯭ꯔꯣꯒ꯭ꯔꯥꯝꯁꯦ ꯁꯨꯃꯥꯏꯅ ꯌꯥꯎꯔꯛꯑꯀꯥꯟꯗꯗꯤ ꯉꯁꯤ ꯑꯍꯜ ꯂꯃꯟꯁꯤꯡ ꯁꯨꯃꯥꯏꯅ ꯌꯥꯎꯔꯒ ꯄ꯭ꯔꯣꯒ꯭ꯔꯥꯝꯁꯤꯡꯁꯤꯒꯤ ꯃꯅꯨꯡꯒꯤ ꯅꯨꯡꯒꯤ ꯑꯥꯔꯊ ꯃꯌꯥꯝꯁꯤꯒꯤ ꯑꯣꯏꯕꯁꯦ ꯑꯩꯈꯣꯏ ꯇꯥꯔꯀꯥꯟꯗ ꯈꯔ ꯃꯈꯩꯗꯤ ꯑꯩꯈꯣꯏ ꯍꯧꯖꯤꯛꯇꯤ ꯈꯪꯕ ꯍꯧꯔꯛꯄ ꯁꯤꯁꯤ ꯌꯥꯝꯅ ꯅꯨꯡꯉꯥꯏꯕ ꯑꯃꯅꯦ ꯍꯥꯏꯗꯅ ꯑꯩꯍꯥꯛꯅ ꯈꯟꯖꯩ ꯑꯗꯨꯅ ꯑꯩꯈꯣꯏ ꯉꯁꯥꯏ ꯊꯝꯕꯤꯔꯝꯕꯗꯁꯨ ꯏꯈꯨꯔꯥ ꯑꯃꯅ ꯊꯝꯕꯤꯔꯝꯕꯗꯁꯨ ꯑꯦꯋꯥꯔꯗ ꯑꯩꯈꯣꯏꯒꯤ ꯄꯗꯃꯁꯤꯔꯤ ꯐꯪꯕ ꯃꯇꯝꯗꯁꯨ ꯑꯩꯈꯣꯏꯒꯤ ꯂꯩꯔꯤꯕ ꯁꯔꯀꯥꯔꯁꯤꯅꯁꯨ ꯑꯩꯈꯣꯏꯒꯤ ꯍꯤꯡꯉꯤꯉꯩ ꯃꯇꯝꯗ ꯐꯪꯍꯟꯅꯤꯡꯕ ꯄꯤꯍꯟꯅꯤꯡꯕ ꯑꯗꯨꯒꯨꯝꯕ ꯑꯦꯋꯥꯔꯗꯇꯣ ꯃꯁꯥꯅ ꯊꯦꯡꯅꯖꯍꯟꯅꯤꯡꯕꯗꯣ ꯑꯗꯨꯒꯤ ꯅꯨꯡꯉꯥꯏꯇꯕ ꯊꯦꯡꯅꯩ ꯍꯥꯏꯕꯗꯨꯃꯗꯤ ꯇꯁꯦꯡꯅ ꯑꯩꯁꯨ ꯉꯁꯤ ꯍꯥꯏꯕꯁꯤꯗ ꯑꯩꯁꯨ ꯅꯣꯂꯦꯖ ꯇꯧꯁꯟꯖꯒꯦ ꯑꯗꯨꯒ ꯂꯩꯔꯤꯕ ꯍꯧꯖꯤꯛ ꯂꯩꯔꯤꯕ ꯁꯔꯀꯥꯔꯒꯤ ꯃꯅꯨꯡꯗꯁꯨ ꯑꯩꯍꯥꯛꯁꯨ ꯑꯉꯝꯕ ꯃꯈꯩ ꯊꯥꯡꯒꯠꯆꯔꯀꯥꯟꯗ ꯉꯁꯤꯒꯤ ꯐꯪꯁꯟ ꯑꯁꯤꯗꯁꯨ ꯍꯥꯏꯔꯤꯕ ꯁꯤꯒꯤ ꯕꯤꯚꯥꯒꯁꯤꯒꯤ ꯄꯥꯏꯔꯤꯕ ꯃꯤꯅꯤꯁꯇꯔ ꯃꯁꯥꯃꯛꯁꯨ ꯌꯥꯎꯒꯗꯕꯅꯤ ꯃꯥ ꯌꯥꯎꯕꯤꯔꯝꯃꯒꯗꯤ ꯑꯩꯁꯨ ꯏꯁꯥꯃꯛꯁꯨ ꯌꯥꯎꯅ ꯍꯦꯟꯅ ꯁꯤꯃꯗꯤ ꯌꯥꯝꯅ ꯃꯔꯨ ꯑꯣꯏꯅ ꯊꯝꯍꯟꯅꯤꯡꯉꯤ ꯍꯥꯏꯕꯁꯤꯃꯁꯨ ꯑꯩꯍꯥꯛ ꯃꯥꯒꯤ ꯁꯥꯏꯠꯇꯁꯨ ꯑꯩ ꯊꯝꯖꯍꯟꯅꯤꯡꯕꯅꯤ ꯑꯗꯨꯕꯨ ꯑꯩ ꯃꯇꯥꯡ ꯆꯥꯕꯗ ꯑꯩꯈꯣꯏꯁꯨ ꯎꯅꯈꯤꯅꯤ ꯅꯣꯡ ꯅꯤꯅꯤꯁꯤꯗ ꯑꯗꯨꯝ ꯄꯨꯟꯒꯅꯤ ꯀꯩꯗꯧꯒꯅꯤ ꯑꯗꯨꯗ ꯑꯗꯨꯝ ꯑꯩ ꯊꯥꯡꯒꯠꯆꯒꯦ ꯑꯩꯈꯣꯏꯁꯨ ꯑꯩꯈꯣꯏꯒꯤ ꯁꯥꯏꯠꯇꯒꯤ ꯑꯩꯒꯤ ꯁꯥꯏꯠꯇꯒꯤ ꯍꯣꯠꯅꯖꯔꯀꯥꯟꯗ ꯍꯥꯏꯔꯤꯕ ꯑꯁꯤꯒꯨꯝꯕ ꯑꯦꯋꯥꯔꯗꯁꯦ ꯐꯪꯕ ꯃꯇꯝꯗ ꯆꯍꯤꯒꯤ ꯃꯇꯥꯡ ꯃꯇꯝ ꯆꯥꯅ ꯑꯗꯨꯒ ꯃꯥꯒꯤ ꯈꯨꯗꯣꯡꯆꯥꯕꯁꯦ ꯐꯪꯍꯜꯂꯒꯗꯤ ꯍꯦꯟꯅ ꯑꯄꯦꯟꯕ ꯑꯣꯏꯒꯅꯤ ꯍꯥꯏꯕꯗꯨꯃ ꯑꯩꯍꯥꯛ ꯁꯨꯡꯁꯣꯏ ꯁꯣꯏꯗꯅ ꯁꯤꯃꯗꯤ ꯑꯩ ꯊꯥꯡꯒꯠꯆꯒꯦ ꯍꯥꯏꯕꯁꯤꯃ ꯑꯩꯍꯥꯛ ꯊꯝꯖꯒꯦ ꯑꯗꯣ ꯇꯥꯂꯣꯀꯦꯟꯁꯨ ꯄꯥꯎ ꯐꯥꯎꯅꯖꯩ ꯃꯥ ꯀꯝꯄꯜꯁꯔꯤ ꯌꯧꯔꯛꯀꯅꯤ ꯃꯥꯁꯨ ꯄ꯭ꯔꯣꯒ꯭ꯔꯥꯝ ꯃꯌꯥꯝ ꯂꯩꯁꯜꯂꯨꯕꯅ ꯃꯔꯝ ꯑꯣꯏꯔꯀꯥꯟꯗ ꯃꯥ ꯍꯣꯔꯦꯟꯈꯤꯇꯪ ꯊꯦꯡꯂꯞꯅ ꯑꯣꯏꯔꯁꯨ ꯑꯩ ꯁꯨꯡꯁꯣꯏ ꯁꯣꯏꯗꯅ ꯂꯥꯛꯆꯒꯦ haidana mahak hairee ado aina ma lakpa ngai leiragadi aigisu aigi ticket do aisu asonda saturido muk soidorobanina ai haujalamage haidana aise hairaga sumain tawdana haujanminabani aduda ngasigi yamna maru oiba asumba function asida khoi saruk yaba phangba aduga leiriba aikhoigi sumumba akhoigi state asigi saktakpada Pitribi sida ngasi aikhoi pungi oiba sumumba cholong kayana aikhoi thokhiba matamda Pitribida karamba state no haibasida aikhoigi hairiba aikhoigi pikna khundajariba asumba furup asigi adugumba culture ama oiba adugumba maru oiba pot amani khoi thoram amani haibasima mayamna haina thoidokna khangai aduna sumumba culture gi oiba thoram aduga yokhatpa haibasidasu aikhoi achauba thodang haibase aikhoi saru chhuchoi soidana yagani ai isamaksu yam nahani makhatana aikhoi chahi yamna leiri sidagi hena aikhoi hairiba sumba da khoi ngasai sudum pandibada dum yaubigiba aikhoi mutharakpa hoji khaureiba singsina hairiba cholomsi khangaktaba asumba yawi haibasima khoiju leijai ado singasi sumba aikhoi leibak sida yamna maru oiba sumba thoramse aikhoi yokhattaba yade haibagi wakhalonda henna puning chingsinbirakanda akhoi mafam kaya da awareness ta tawinadana aduga sumba pungi oiba art and culture ga mari leinaba kaya da larik laishu sumaina larik phongdana manungi theme manungi artha chelaba khangdaba mayam ama iraga sumba phongbi base
ꯁꯤꯒꯨꯝꯕꯁꯦ ꯌꯥꯝꯅ ꯇꯧꯔꯤꯕ ꯃꯈꯩꯗꯤ ꯑꯩꯈꯣꯏ ꯍꯦꯟꯅꯁꯨ ꯑꯐꯕ ꯍꯦꯟꯅ ꯄꯨꯔꯛꯄ ꯑꯗꯨꯒ ꯆꯥꯎꯈꯠꯄ ꯁꯨꯡꯁꯣꯏ ꯁꯣꯏꯗꯅ ꯑꯩꯈꯣꯏ ꯁꯛ ꯇꯥꯛꯄ ꯍꯥꯏꯕꯗꯨ ꯑꯣꯏꯔꯛꯀꯅꯤ ꯍꯥꯏꯗꯅ ꯑꯩꯍꯥꯛ ꯊꯝꯖꯅꯤꯡꯉꯤ ꯑꯗꯨꯒ ꯂꯣꯏꯅꯅ ꯑꯩꯅ ꯌꯥꯝꯅ ꯉꯁꯤꯁꯦ ꯄꯨꯛꯅꯤꯡꯗ ꯌꯥꯝꯅ ꯄꯦꯟꯖꯕ ꯑꯗꯨꯒ ꯌꯥꯝꯅ ꯅꯨꯡꯉꯥꯏꯖꯕ ꯑꯩꯈꯣꯏꯅ ꯄꯨꯟꯁꯤꯗ ꯑꯩꯈꯣꯏ ꯏꯁꯥꯃꯛꯁꯦ ꯐꯪꯉꯔꯣꯏꯗꯕ ꯑꯃꯈꯛ ꯍꯥꯏꯇꯥꯔꯦ ꯉꯁꯤꯒꯤ ꯁꯥꯐꯝꯒꯤ ꯑꯩꯒꯤ ꯏꯄꯨꯕꯣꯛꯀꯤ ꯄꯨꯟꯁꯤ ꯑꯗꯨꯒ ꯃꯥꯅ ꯉꯁꯤ ꯆꯍꯤ 100ꯒ ꯍꯤꯡꯉꯛꯄꯗ ꯃꯄꯥ ꯑꯃ ꯑꯣꯏꯕꯗ ꯃꯇꯤꯛ ꯆꯥꯕꯒꯤ ꯃꯅꯨꯡꯗ ꯑꯗꯨꯒꯨꯝꯕ ꯃꯄꯥ ꯑꯃ ꯍꯥꯏꯕꯗꯣ ꯁꯨꯡꯁꯣꯏ ꯁꯣꯏꯗꯅ ꯑꯣꯏꯕ ꯍꯥꯏꯕꯗꯣ ꯑꯣꯏ ꯍꯥꯏꯗꯅ ꯑꯩꯍꯥꯛꯅ ꯌꯥꯝꯅ ꯊꯃꯣꯏꯗ ꯑꯐꯠꯇꯕꯒꯤ ꯅꯠꯇꯦꯀꯣ ꯊꯃꯣꯏꯗ ꯌꯥꯝꯅ ꯀꯜꯂꯛꯆꯕ ꯑꯗꯨꯒ ꯌꯥꯝꯅ ꯄꯦꯟꯖꯕ ꯑꯃꯈꯛ ꯑꯩꯅ ꯎꯖꯩ ꯍꯥꯏꯔꯤꯕ ꯑꯩꯒꯤ ꯏꯈꯨꯔꯥꯁꯤꯡ ꯑꯩꯒꯤ ꯏꯌꯥꯝꯕꯁꯤꯡ ꯃꯌꯥꯝꯅ ꯃꯆꯥꯁꯤꯡꯅ ꯐꯩꯀꯥꯛ ꯐꯩꯔꯒ ꯉꯁꯤ ꯏꯕꯨꯕꯣꯛꯀꯤꯗꯃꯛꯇ ꯄꯨꯟꯁꯤ ꯁꯥꯡꯅ ꯂꯩꯔꯛꯑꯕꯁꯤꯗ ꯄꯦꯟꯅꯅꯕ ꯍꯣꯠꯅꯕꯗ ꯑꯗꯨꯛꯀꯤ ꯃꯇꯤꯛ ꯕꯦꯛ ꯄꯤꯕꯤꯕ ꯁꯤꯒꯨꯝꯕ ꯃꯆꯥꯁꯤꯡ ꯐꯪꯕ ꯍꯥꯏꯕꯁꯦ ꯑꯩꯈꯣꯏꯁꯨ ꯃꯃꯥ ꯑꯃ ꯑꯣꯏꯅ ꯑꯩꯒꯤ ꯄꯨꯟꯁꯤꯗꯁꯨ ꯑꯩꯒꯤ ꯏꯆꯥꯁꯤꯡꯅꯉꯁꯤ ꯏꯕꯨꯕꯣꯛꯀꯤ ꯃꯆꯥꯁꯤꯡ ꯑꯣꯏꯔꯤꯕ ꯃꯌꯥꯝꯅ ꯃꯤꯅꯨꯡꯁꯤ ꯎꯠꯄꯤꯔꯤꯕ ꯇꯧꯕꯤꯔꯤꯕ ꯁꯨꯃꯥꯏꯅ ꯑꯩꯒꯤ ꯏꯆꯥꯁꯤꯡꯅꯁꯨ ꯇꯧꯕꯤꯕ ꯑꯣꯏꯁꯅꯨ ꯍꯥꯏꯗꯅ ꯑꯩ ꯏꯁꯣꯔꯒꯤ ꯃꯐꯝꯗ ꯑꯩꯁꯨ ꯊꯧꯅꯤꯖꯔꯤ ꯂꯣꯏꯁꯤꯜꯂꯛꯄꯗ ꯉꯁꯤ ꯑꯩꯒꯤ ꯏꯕꯨꯕꯣꯛꯅ ꯉꯁꯤ ꯆꯍꯤ 100ꯒ ꯍꯤꯡꯉꯛꯄꯗ ꯇꯥꯛꯄ ꯌꯥꯕ ꯇꯧꯕ ꯌꯥꯕ ꯁꯤꯒꯤ ꯍꯤꯔꯝꯁꯤꯗ ꯃꯌꯥꯝ ꯇꯧꯔꯛꯄ ꯎꯕ ꯑꯩꯈꯣꯏꯁꯨ ꯃꯌꯥꯝ ꯐꯪꯖꯔꯛꯏ ꯑꯉꯥꯡ ꯑꯣꯏꯔꯤꯉꯩꯗꯒꯤ ꯍꯧꯅꯁꯨ ꯎꯖꯔꯛꯏ ꯈꯪꯖꯔꯛꯏ ꯑꯗꯨꯕꯨ ꯉꯁꯤ ꯍꯦꯟꯅ ꯁꯛ ꯇꯥꯛꯅꯕ ꯍꯣꯠꯅꯕꯗ ꯍꯦꯟꯅ ꯑꯐꯕ ꯍꯦꯟꯅ ꯃꯊꯪꯒꯤ ꯃꯄꯣꯛꯇꯁꯨ ꯑꯁꯤꯒꯨꯝꯕ ꯃꯆꯥ ꯃꯌꯥꯝ ꯐꯪꯗꯅ ꯍꯦꯟꯅ ꯉꯁꯤ ꯆꯠꯂꯤꯕ ꯈꯣꯡꯖꯪꯁꯤꯗꯒꯤ ꯍꯦꯟꯅ ꯑꯆꯧꯕ ꯊꯧꯗꯥꯡ ꯌꯥꯔꯤꯕ ꯑꯁꯤꯒꯨꯝꯕ ꯃꯄꯣꯛ ꯑꯃꯗ ꯄꯣꯛꯏꯕꯁꯤꯗꯒꯤ ꯑꯍꯦꯟꯕꯃꯄꯣꯛ ꯑꯃ ꯑꯣꯏꯕꯤꯔꯛꯎ ꯍꯥꯏꯗꯅ ꯑꯩꯍꯥꯛꯀꯤ ꯃꯥꯏꯀꯩꯗꯒꯤꯁꯨ ꯏꯁꯣꯔꯒꯤ ꯈꯨꯌꯥꯈꯥꯗꯒꯤ ꯊꯧꯅꯤꯖꯔꯤ